ꯑꯩꯅ ꯍꯧꯖꯤꯛ ꯂꯩꯖꯔꯤꯕ ꯃꯐꯝ ꯑꯁꯤ ꯕꯤꯁꯅꯨꯄꯨꯔ ꯗꯤꯁꯇ꯭ꯔꯤꯛꯀꯤ ꯊꯝꯅꯥꯄꯣꯛꯄꯤ ꯋꯥꯔꯗ ꯅꯝꯕꯔ 6ꯇꯅꯤ꯫ ꯃꯂꯥ ꯐꯨꯗ ꯄ꯭ꯔꯣꯁꯦꯁꯤꯡ ꯑꯦꯟ ꯃꯦꯀꯤꯡ ꯁꯦꯟꯇꯔꯒꯤ ꯃꯁꯥꯃꯛꯀ ꯎꯅꯖꯕꯒꯤ ꯇꯥꯟꯖꯥꯅꯤ꯫ ꯃꯍꯥꯛꯅ ꯇꯧꯔꯤꯕꯁꯤ ꯑꯩꯈꯣꯏꯒꯤ ꯁꯤ ꯍꯩ ꯔꯥ, ꯂꯣꯀꯦꯜ ꯑꯩꯈꯣꯏꯒꯤ ꯈꯨꯡꯒꯪꯗ ꯐꯪꯕ ꯍꯩ ꯔꯥꯁꯤ, ꯑꯁꯤꯒꯨꯝꯕ ꯃꯈꯜ ꯀꯌꯥꯒꯤ ꯄꯣꯠꯆꯩꯅꯤ꯫ ꯑꯗꯣ ꯃꯂꯥꯒꯤ, ꯏꯍꯥꯟ ꯍꯥꯟꯅ ꯃꯂꯥꯁꯤ ꯁꯛ ꯇꯥꯛꯄꯤꯔꯣ, ꯏꯁꯥꯒꯤ ꯃꯤꯡ ꯍꯥꯏꯕꯤꯔꯣ, ꯂꯩꯐꯝꯗꯨꯁꯨ ꯍꯥꯏꯕꯤꯔꯣ꯫ ꯑꯩꯅꯕꯨꯗꯤ ꯍꯥꯏꯔꯦ, ꯑꯗꯨꯝ ꯏꯁꯥꯅ ꯑꯃꯨꯛꯀ ꯁꯦꯡꯅ ꯈꯔ ꯐꯖꯅ ꯍꯥꯏꯕꯤꯌꯨ, ꯈꯤꯇꯪ ꯂꯥꯎꯅ ꯍꯥꯏꯕꯤꯌꯨ꯫ ꯑꯩꯒꯤ ꯃꯤꯡꯗꯤ ꯃꯂꯥ ꯍꯦꯃꯥꯝ ꯀꯧꯏ꯫ ꯑꯩꯒꯤ ꯂꯩꯐꯝꯅ ꯃꯣꯏꯔꯥꯡ ꯊꯝꯅꯥꯄꯣꯛꯄꯤꯗꯒꯤꯅꯤ꯫ ꯇꯥꯃꯣꯅ ꯑꯆꯤꯟꯕ ꯃꯇꯝ ꯀꯌꯥ ꯀꯥꯏꯊꯣꯛꯄꯤꯔꯒ ꯃꯆꯟꯒꯤ ꯃꯅꯥꯛꯇ ꯂꯥꯛꯄꯤꯕꯒꯤꯗꯃꯛ ꯇꯥꯃꯣꯕꯨꯁꯨ ꯃꯆꯟ ꯏꯀꯥꯏ ꯈꯨꯝꯅꯕ ꯎꯠꯆꯔꯤ꯫ ꯍꯣꯏ, ꯀꯩꯁꯨ ꯀꯥꯏꯗꯦ꯫ ꯑꯗꯣ ꯀꯩꯅꯣꯒꯤ ꯍꯧꯔꯛꯄꯁꯤꯒꯤ ꯀꯃꯥꯏꯅ ꯋꯥꯈꯜꯁꯦ ꯂꯥꯛꯈꯤꯕꯅꯣ, ꯀꯃꯥꯏꯅ ꯇꯧꯈꯤꯕꯅꯣ? ꯍꯥꯏꯗꯤ ꯑꯩꯈꯣꯏꯅ ꯍꯤꯡꯗꯕ ꯌꯥꯗꯕꯅꯤꯅ, ꯁꯤꯟꯐꯝ ꯑꯃ ꯍꯣꯠꯅꯗꯕ ꯌꯥꯗꯕꯅꯤꯅ ꯑꯩꯅ ꯁꯨꯃꯥꯏꯅ ꯁꯨꯝ ꯈꯨꯠ ꯁꯥꯁꯦ ꯀꯔꯤ ꯍꯥꯏꯅꯤ, ꯑꯩꯈꯣꯏꯒꯤ ꯁꯨꯝ ꯍꯩ ꯔꯥ ꯁꯦꯝꯕ ꯈꯪꯗꯦ, ꯂꯗꯨ ꯁꯥꯕꯅꯤ ꯈꯪꯗꯦ, ꯏꯁꯥꯒꯤ ꯈꯔ ꯑꯗꯨꯝ ꯄꯥꯝꯖꯕ꯫ ꯑꯗꯨꯗ ꯑꯩꯅ ꯁꯤꯒꯤ ꯁꯤꯟꯐꯝꯁꯦ ꯇꯧꯕ ꯌꯥꯏ ꯍꯥꯏ꯫ ꯑꯩꯁꯦ ꯑꯍꯥꯟꯕ ꯍꯧꯔꯛꯄ ꯀꯥꯟꯗꯗꯤ ꯃꯁꯤ ꯍꯧꯗꯣꯛꯅꯕ ꯄꯩꯁꯥꯁꯦ ꯀꯔꯤꯝꯇ ꯂꯩꯕ ꯅꯠꯇꯦꯕꯀꯣ꯫ ꯄꯩꯁꯥꯁꯦ ꯂꯩꯇꯕꯅꯤꯅ ꯑꯩꯁꯦ ꯑꯗꯨꯝ ꯍꯩ ꯔꯥ ꯄꯥꯟꯕ ꯃꯐꯝꯗ ꯆꯠꯂꯀꯥꯟꯗ ꯍꯩꯁꯦ ꯑꯗꯨꯝ ꯈꯨꯟꯕ ꯌꯥꯕ ꯑꯗꯨꯝ ꯈꯨꯜꯂꯦ꯫ ꯑꯗꯨꯒ ꯁꯨꯝ ꯈꯨꯜꯂꯀꯥꯟꯗ ꯈꯤꯇꯪ ꯈꯤꯇꯪ ꯁꯦꯝꯃꯒ ꯄꯕ꯭ꯂꯤꯛꯇ ꯌꯣꯟꯕ ꯀꯥꯟꯗ ꯃꯤꯅ ꯑꯗꯨꯝ ꯈꯔ ꯈꯔ ꯁꯦꯝꯖꯕꯁꯦ ꯄꯥꯝꯕ ꯑꯣꯏꯕꯗꯒꯤ ꯑꯩꯅ ꯃꯁꯤꯒꯤ ꯁꯤꯟꯐꯝꯁꯦ ꯌꯥꯝ ꯐꯖꯅ ꯇꯧꯕ ꯌꯥꯏ꯫ ꯑꯩ ꯃꯇꯝ ꯁꯥꯡꯅ ꯍꯧꯖꯤꯛ ꯆꯍꯤ 13 ꯑꯗꯨꯃꯥꯏꯅ ꯁꯨꯔꯦꯀꯣ ꯑꯩꯅ ꯉꯁꯤ ꯁꯨꯃꯥꯏꯅ ꯐꯨꯗ ꯄ꯭ꯔꯣꯁꯦꯁꯤꯡꯒꯤ ꯊꯕꯛ ꯇꯧꯖꯔꯛꯏꯁꯦ꯫ ꯑꯗꯨꯕꯨ ꯃꯃꯥ ꯑꯃ ꯑꯣꯏꯕꯅꯤꯅ ꯑꯉꯥꯡ ꯁꯦꯝꯗꯕ ꯌꯥꯗꯕꯅꯤꯅ ꯁꯤꯒꯤ ꯁꯤꯟꯐꯝꯁꯦ ꯍꯣꯠꯅꯔꯛꯄꯗ ꯑꯩꯅ ꯑꯗꯨꯛꯀꯤ ꯃꯇꯤꯛ ꯑꯋꯥꯕ, ꯍꯥꯏꯕꯗꯤ ꯇꯁꯦꯡꯅ ꯑꯉꯥꯡꯁꯤꯡꯁꯦ ꯃꯤꯒ ꯃꯥꯟꯅꯅ ꯍꯤꯡꯕ ꯄꯥꯝꯕꯅꯤꯅ ꯃꯁꯤꯗ ꯑꯩꯒꯤ ꯂꯩꯔꯤꯕ ꯅꯨꯄꯥꯅ ꯀꯩꯁꯨꯝꯃ ꯁꯤꯌꯥꯔ ꯇꯧꯕꯤꯗꯦꯕ꯫ ꯑꯩꯅ ꯇꯧꯔꯤꯕ ꯊꯕꯛꯁꯤꯗꯁꯨ ꯁꯞꯄꯣꯔꯠꯁꯨ ꯇꯧꯕꯤꯗꯦ꯫ ꯑꯩ ꯏꯊꯟ ꯈꯛꯇꯒꯤ, ꯏꯔꯣꯝꯗꯣꯝ ꯈꯛꯇꯒꯤ ꯑꯣꯏꯅ ꯏꯆꯥ ꯑꯍꯨꯝꯁꯦ ꯑꯩꯅ ꯉꯝꯅꯕ ꯉꯁꯤ ꯃꯤꯒ ꯃꯥꯟꯅꯕ ꯉꯝꯅꯕ ꯑꯩꯅ ꯃꯍꯩ ꯇꯝꯍꯟꯖꯕꯅꯦ꯫ ꯑꯗꯨꯕꯨ ꯑꯩꯁꯦ ꯋꯥꯕꯅꯤꯅ ꯁꯦꯡꯅ ꯑꯉꯥꯡꯁꯤꯡꯁꯦ ꯄ꯭ꯔꯥꯏꯚꯦꯠ ꯁ꯭ꯀꯨꯜꯗ ꯇꯝꯕꯅꯤꯅ ꯑꯉꯥꯡꯒꯤ ꯐꯤ ꯊꯤꯕ ꯉꯝꯗꯕ ꯌꯥꯎꯔꯛꯑꯦ꯫ ꯑꯗꯣ ꯑꯩꯁꯤ ꯁ꯭ꯀꯨꯜꯗ ꯃꯣꯏꯒꯤ ꯐꯥꯗꯔꯒ ꯎꯅꯕ ꯆꯠꯂꯦ꯫ ꯑꯗꯨ ꯐꯥꯗꯔꯗ ꯑꯩꯅ ꯍꯥꯏꯔꯦ, "ꯐꯥꯗꯔ, ꯁꯨꯃꯥꯏꯅ ꯇꯧꯗꯅ ꯑꯉꯥꯡꯒꯤ ꯐꯤꯁꯦ ꯌꯥꯝꯃꯜꯂꯦ, ꯈꯤꯇꯪ ꯃꯇꯦꯡ ꯇꯧꯕꯤꯌꯨꯅ" ꯍꯥꯏꯔꯦ꯫ ꯑꯩꯁꯦ ꯑꯗꯨ ꯍꯥꯏꯕ ꯀꯥꯟꯗ ꯉꯁꯥꯏꯒꯤ ꯂꯩꯇꯕꯅꯤꯅ ꯐꯥꯗꯔꯗ ꯑꯗꯨ ꯍꯥꯏꯕ ꯃꯇꯝꯗ ꯑꯩꯁꯦ ꯀꯞꯄꯦꯕꯀꯣ꯫ ꯀꯞꯄꯛꯄꯗ ꯐꯥꯗꯔꯅ, "ꯅꯪ ꯀꯔꯤ ꯄ꯭ꯔꯣꯕ꯭ꯂꯦꯝ ꯂꯩꯔꯦ ꯈꯣꯠꯂꯦ, ꯐꯖꯅ ꯑꯗꯨꯝ ꯍꯥꯏꯌꯨ ꯈꯣꯠꯂꯨ" ꯍꯥꯏ꯫ ꯑꯩꯅ ꯋꯥꯔꯤꯁꯦ ꯂꯤꯕ ꯀꯥꯟꯗ ꯐꯥꯗꯔꯅ ꯆꯍꯤ ꯑꯃꯒꯤ ꯐꯤꯁꯦ ꯂꯨꯄꯥ 1 ꯂꯧꯕꯤꯗꯦꯕ, ꯁꯦꯟ ꯖꯦꯕꯤꯌꯔ ꯁ꯭ꯀꯨꯜꯒꯤ ꯐꯥꯗꯔꯅ꯫ ꯑꯗꯨꯒ ꯑꯉꯥꯡꯒꯤ ꯂꯥꯏꯔꯤꯛ ꯐꯥꯎꯕ ꯁꯤꯁꯇꯔ ꯊꯥꯔꯒ ꯊꯤꯜꯍꯜꯂꯛꯑꯦꯕ꯫ ꯁꯨꯃꯥꯏꯅ ꯍꯥꯏꯕꯗꯤ ꯑꯩꯒꯤ ꯅꯨꯄꯥ ꯑꯃ ꯏꯆꯥꯎ ꯆꯥꯎꯅ ꯂꯩꯔꯒ ꯉꯁꯤ ꯃꯥꯒꯤ ꯃꯇꯦꯡ ꯐꯪꯗꯅ ꯑꯩꯅ ꯃꯤꯒꯤ ꯂꯩꯀꯥꯏ ꯈꯨꯜꯂꯛ, ꯍꯥꯏꯕꯗꯤ ꯑꯩꯅ ꯆꯠꯄ ꯃꯐꯝꯁꯦ ꯆꯠꯇꯕ ꯑꯝꯇ ꯂꯩꯇ꯭ꯔꯦꯕ꯫ ꯍꯣꯏ, ꯍꯣꯏ꯫ ꯍꯥꯏꯕꯗꯤ ꯄꯣꯠꯁꯦ ꯑꯗꯨꯝ ꯑꯔꯨꯝꯕꯁꯦ ꯕꯦꯒꯇ ꯑꯃꯨꯛ ꯌꯥꯜ, ꯈꯨꯠꯇ ꯑꯃꯨꯛ ꯌꯥꯜꯂꯦ, ꯂꯩꯀꯥꯏ ꯈꯨꯗꯤꯡꯒꯤ, ꯈꯨꯟ ꯈꯨꯗꯤꯡꯒꯤ ꯑꯗꯨꯝ ꯀꯣꯏꯆꯠ ꯆꯠꯂꯒ ꯌꯣꯜꯂꯒ ꯉꯁꯤ ꯑꯩꯅ ꯁꯤꯟꯐꯝꯗ ꯍꯣꯠꯅꯖꯔꯒ ꯃꯌꯥꯝ ꯃꯁꯛ ꯈꯪꯕ ꯍꯥꯏꯕꯗꯣ ꯑꯣꯏꯕꯅꯤ ꯍꯥꯏꯖꯒꯦ ꯃꯌꯥꯝꯗ꯫ ꯀꯩꯅꯣꯗꯤ ꯁꯔꯀꯥꯔꯒꯤ ꯃꯥꯏꯀꯩꯗꯒꯤꯗꯤ ꯀꯃꯥꯏꯅ ꯀꯔꯤ ꯀꯔꯤ ꯃꯇꯦꯡ ꯂꯥꯛꯈꯤ? ꯑꯩ ꯊꯣꯏꯗꯣꯛꯄ ꯁꯔꯀꯥꯔꯒꯤ ꯁꯥꯏꯠꯇꯒꯤ ꯃꯇꯦꯡ ꯐꯪꯕꯗꯤ ꯂꯩꯇꯦ꯫ ꯑꯗꯣ ꯍꯟꯗꯛ ꯁ꯭ꯇꯥꯔꯒꯤ ꯂꯣꯟ ꯑꯃꯗꯤ ꯑꯩꯈꯣꯏꯒꯤ ꯄꯤꯁꯨꯝꯗꯒꯤ ꯏꯅꯥꯎꯅꯨꯄꯥ ꯔꯣꯕꯤꯟꯁꯟ ꯀꯧꯕ ꯑꯃꯅ, "ꯆꯤꯆꯦ, ꯁꯨꯃꯥꯏꯅ ꯁ꯭ꯇꯥꯔꯒꯤ ꯂꯣꯟ ꯆꯤꯆꯦ ꯊꯥꯕ ꯌꯥꯎꯋꯣ, ꯑꯗꯨꯒ ꯁꯨꯃꯥꯏꯅ ꯈꯤꯇꯪ ꯃꯇꯦꯡꯗꯣ ꯑꯣꯏꯁꯨ ꯂꯧꯕ ꯌꯥꯒꯅꯤ, ꯆꯤꯆꯦꯒꯤ ꯗꯔꯀꯥꯔ ꯂꯩꯕꯗꯣ ꯈꯤꯇꯪ ꯃꯇꯦꯡ ꯐꯪꯒꯅꯤ" ꯍꯥꯏ꯫ ꯑꯗꯨꯒꯤ ꯏꯄꯥ ꯅꯨꯄꯥꯗꯨꯅ ꯇꯧꯔꯀꯥꯟꯗ ꯁ꯭ꯇꯥꯔꯒꯤ ꯂꯣꯟꯁꯦ ꯂꯨꯄꯥ ꯂꯥꯈ 1 ꯐꯪꯉꯦ꯫ ꯀꯩꯅꯣ, ꯒꯣꯔꯃꯦꯟꯅ ꯄꯤꯕ ꯂꯣꯟꯅꯦꯕ? ꯑꯧ, ꯒꯣꯔꯃꯦꯟꯅ ꯄꯤꯕ ꯂꯣꯟ꯫ ꯀꯩꯅꯣ, ꯃꯦꯆꯤꯟꯒꯤꯁꯤꯗꯤ ꯀꯃꯥꯏꯅ ꯇꯧꯏ? ꯂꯨꯄꯥ ꯀꯌꯥꯃꯨꯛ ꯇꯥꯏ ꯃꯁꯤ? ꯃꯦꯆꯤꯟꯁꯦ 38,000 ꯄꯤꯌꯦ꯫ ꯑꯩ ꯃꯪꯒꯟ ꯇꯛꯅꯕ ꯍꯥꯟꯅ ꯂꯩꯖꯕꯅꯦ꯫ ꯑꯗꯨꯕꯨ ꯑꯩ ꯗ꯭ꯔꯥꯏ ꯇꯧꯅꯕ ꯃꯦꯆꯤꯟꯁꯦ ꯂꯩꯕ ꯉꯝꯗꯔꯤꯑꯕꯀꯣ꯫ ꯗ꯭ꯔꯥꯏ ꯇꯧꯅꯕ ꯃꯦꯆꯤꯟꯁꯤꯗꯤ ꯑꯩꯈꯣꯏ 70,000, 80,000 ꯑꯗꯨꯃꯥꯏꯅ ꯄꯤꯌꯦꯕꯀꯣ꯫ ꯄꯩꯁꯥꯁꯦ ꯑꯗꯨꯃꯛꯇꯤ ꯄꯨꯊꯣꯛꯅꯤꯡꯉꯥꯏ ꯍꯧꯖꯤꯛ ꯍꯧꯖꯤꯛ ꯐꯥꯎꯒꯤ ꯀꯟꯗꯤꯁꯟꯗꯨ ꯂꯩꯇ꯭ꯔꯤꯕꯅꯤꯅ ꯂꯧꯕ ꯉꯝꯗ꯭ꯔꯤ꯫ ꯑꯗꯨ ꯍꯧꯖꯤꯛ ꯗ꯭ꯔꯥꯏ ꯃꯦꯆꯤꯟꯁꯤ ꯂꯥꯛꯑ ꯃꯇꯨꯡꯗꯗꯤ ꯑꯩꯈꯣꯏꯒꯤ ꯍꯦꯟꯅ ꯄ꯭ꯔꯗꯛꯁꯟꯁꯦ? ꯍꯣꯏ, ꯍꯣꯏ꯫ ꯑꯩꯅ ꯀꯩꯒꯨꯝꯕ ꯃꯦꯆꯤꯟꯗꯣ ꯊꯝꯕ ꯉꯝꯃꯒꯗꯤ, ꯍꯥꯏꯗꯤ ꯋꯦꯗꯔꯁꯦ ꯑꯩꯈꯣꯏꯒꯤ ꯁꯝꯅ ꯍꯥꯏꯔꯕꯗ ꯅꯣꯡ ꯆꯨꯕ, ꯅꯣꯡ ꯇꯥꯔꯛꯑꯒꯅ? ꯅꯣꯡ ꯇꯥꯔꯛꯑꯒꯗꯤ ꯑꯩ ꯄꯣꯠꯁꯦ ꯑꯩꯅ ꯁꯥꯅꯤꯡꯉꯒꯁꯨ ꯄꯣꯠꯇꯣ ꯀꯪꯗ꯭ꯔꯒꯗꯤ ꯀꯃꯥꯏꯅ ꯑꯩꯅ ꯃꯥꯔꯀꯦꯠꯇ ꯊꯥꯕꯒꯤ ꯈꯨꯗꯣꯡꯆꯥꯗꯕꯗꯣ ꯃꯌꯥꯝ ꯊꯦꯡꯅꯕꯅꯤꯅ, ꯁꯨꯝ ꯑꯩꯅ ꯂꯧꯅꯤꯡꯕ ꯍꯥꯏꯇꯥꯔꯦꯅꯦꯀꯣ꯫ ꯒꯣꯔꯃꯦꯟꯒꯤ ꯂꯣꯟꯁꯤꯅ ꯈꯤꯇꯪ ꯌꯥꯝꯅ ꯄꯤꯕꯤꯔꯝꯃꯒꯗꯤ ꯃꯦꯆꯤꯟꯁꯦ ꯑꯃ ꯊꯝꯃꯒꯦ꯫ ꯍꯥꯏꯕꯗꯤ ꯊꯕꯛ ꯁꯨꯕ ꯃꯤꯗꯤ ꯑꯗꯨꯛꯀꯤ ꯃꯇꯤꯛ ꯌꯥꯝꯃꯦ꯫ ꯑꯗꯣ ꯌꯥꯝꯒꯦꯔꯥ ꯌꯥꯝꯃꯣꯏꯔꯥ, ꯑꯩꯒꯤ ꯃꯇꯦꯡ ꯄꯥꯡꯕꯤꯔꯤꯕ ꯀꯩꯔꯣꯜ ꯂꯩꯀꯥꯏ ꯈꯨꯟꯁꯤꯒꯤ ꯏꯅꯝꯃ, ꯏꯆꯟꯅꯨꯄꯤ, ꯑꯗꯒꯤ ꯑꯕꯦꯝꯃ, ꯂꯥꯏꯔꯤꯛ ꯇꯝꯃꯤꯕ ꯃꯍꯩꯔꯣꯏ ꯃꯌꯥꯝ ꯑꯃꯅ ꯑꯩꯒꯤ ꯃꯇꯦꯡ ꯄꯥꯡꯕꯤꯔꯤꯅꯦ꯫ ꯑꯗꯣ ꯑꯩꯒꯤ ꯈꯨꯠꯁꯨꯃꯟꯁꯦ ꯃꯣꯏꯁꯨ ꯌꯥꯝꯃꯤ ꯌꯥꯝꯗꯦ ꯀꯅꯥꯝꯇ ꯍꯥꯏꯗꯦ꯫ ꯇꯁꯦꯡꯅ ꯍꯥꯏꯔꯒꯗꯤ ꯑꯩꯅ ꯂꯩꯇꯦꯅ ꯈꯟꯕꯒꯤ ꯃꯣꯏꯁꯨ ꯑꯩꯅ ꯑꯉꯝꯕ ꯄꯤꯕꯗꯣ ꯍꯔꯥꯎꯅ ꯑꯗꯨꯝ ꯌꯥꯕꯤꯌꯦ ꯃꯌꯥꯝꯁꯨ꯫ ꯃꯌꯥꯝꯅ ꯑꯗꯨꯝ, "ꯃꯂꯥ, ꯅꯪꯒꯤꯗ ꯑꯩꯁꯨ ꯊꯕꯛ ꯌꯥꯎꯒꯦ, ꯑꯩꯒꯤꯗ ꯌꯥꯎꯒꯦ" ꯍꯥꯏꯕ ꯃꯤꯅꯗꯤ ꯑꯗꯨꯝ ꯌꯥꯝꯕ꯫ ꯍꯥꯏꯕꯗꯤ ꯑꯩꯅ ꯍꯧꯖꯤꯛ ꯄꯨꯊꯣꯛꯏꯕ ꯑꯥꯏꯇꯦꯝ ꯃꯌꯥꯝꯁꯦ ꯑꯗꯨꯛꯀꯤ ꯃꯇꯤꯛ ꯌꯥꯝꯈ꯭ꯔꯦꯀꯣ, ꯄꯣꯠꯀꯤ ꯑꯥꯏꯇꯦꯝ ꯃꯌꯥꯝꯁꯦ꯫ ꯑꯗꯨꯕꯨ ꯑꯩ ꯃꯦꯇꯔꯤꯌꯦꯜ ꯃꯌꯥꯝꯁꯦ ꯊꯝꯕ ꯉꯝꯗꯦ, ꯉꯝꯗꯦ ꯍꯥꯏꯗꯤ ꯑꯩ ꯐꯥꯏꯅꯥꯟꯁꯤꯌꯦꯜ ꯄ꯭ꯔꯣꯕ꯭ꯂꯦꯝ ꯂꯩꯕꯅꯤꯅ ꯄꯣꯠꯇꯣ ꯊꯝꯕ ꯉꯝꯗꯦ꯫ ꯑꯗꯣ ꯃꯥꯔꯀꯦꯠꯇꯗꯤ ꯄꯣꯠꯇꯤ ꯍꯥꯟꯅ ꯊꯥꯕ ꯍꯧꯈ꯭ꯔꯕꯅꯤꯅ ꯃꯌꯥꯝꯅ ꯑꯗꯨ ꯄꯣꯔꯛꯑꯣ ꯍꯥꯏꯕ ꯉꯥꯛꯇꯅꯦꯕ꯫ ꯑꯗꯨ ꯇꯁꯦꯡꯅ ꯑꯩꯅ ꯄꯩꯁꯥ ꯄꯥꯏꯖꯕ ꯑꯣꯏꯇꯥꯔꯒꯗꯤ ꯍꯧꯖꯤꯛ ꯑꯩꯅ ꯊꯝꯕ ꯄꯥꯝꯃꯤꯕ ꯄꯥꯟꯗꯝꯁꯤꯗꯤ ꯑꯗꯨꯝ ꯃꯥꯔꯀꯦꯠꯇ ꯃꯤꯅ ꯇꯧꯗꯕ ꯄꯣꯠꯁꯨ ꯄꯨꯊꯣꯛꯀꯦ ꯀꯥꯏꯅ ꯌꯥꯝ ꯋꯥꯈꯜꯂꯣꯟꯗꯤ ꯌꯥꯝ ꯋꯥꯡꯕ꯫ ꯑꯗꯨꯕꯨ ꯈꯨꯗꯣꯡꯆꯥꯗꯕꯁꯦ ꯂꯩꯕꯒꯤ ꯄꯨꯊꯣꯛꯄ ꯉꯝꯗꯕ꯫ ꯃꯍꯥꯎꯗꯤ ꯑꯩꯈꯣꯏꯒꯤ ꯗꯨꯀꯥꯟꯁꯤꯡꯅ ꯂꯧꯕꯁꯤꯡꯁꯤ ꯀꯃꯥꯏꯅ ꯃꯣꯏꯅ ꯐꯤꯗꯕꯦꯛꯁꯦ ꯄꯤꯕꯤꯔꯛꯏ, ꯍꯥꯎꯕ ꯍꯥꯎꯇꯕ? ꯁꯨꯝ ꯑꯌꯥꯝꯕꯅꯗꯤ ꯄꯕ꯭ꯂꯤꯛꯅ ꯁꯨꯝ ꯃꯤꯄꯨꯝ ꯈꯨꯗꯤꯡꯃꯛꯅꯗꯤ ꯍꯥꯎꯋꯦ ꯍꯥꯏꯕ ꯉꯥꯛꯇꯅꯤ꯫ ꯍꯥꯎꯇꯦ ꯍꯥꯏꯕꯁꯤꯗꯤ ꯅꯣꯡ ꯐꯥꯗꯣꯛ ꯃꯉꯥꯏꯔꯦ꯫ ꯅꯣꯡ ꯐꯥꯗꯣꯛꯁꯨ ꯑꯩꯈꯣꯏꯁꯨ ꯆꯥꯛ ꯏꯟꯁꯥꯡ ꯊꯣꯡꯕꯗ ꯈꯤꯇꯪ ꯃꯤꯁꯤ ꯁꯣꯏꯗ ꯉꯝꯗꯕꯅꯤꯅꯀꯣ, ꯑꯗꯨꯃꯥꯏꯅ ꯑꯗꯨꯝ ꯍꯥꯏꯖ ꯇꯥꯔꯦ ꯃꯌꯥꯝꯗ꯫ ꯀꯩꯅꯣꯁꯤꯡꯁꯦ ꯑꯃꯃꯝꯇ ꯑꯝꯇ ꯂꯧꯈꯠꯄꯤꯔꯒ ꯑꯗꯨꯝ ꯁꯤ ꯁꯛ ꯇꯥꯛꯄꯤꯌꯨꯅꯦ꯫ ꯑꯣ, ꯉꯁꯤꯒꯤ ꯄꯣꯠꯁꯤꯗꯤꯀꯣ, ꯉꯁꯥꯏ ꯑꯩꯅ ꯌꯣꯟꯈꯤꯕꯅ ꯁꯤꯗꯤ ꯀꯩꯅꯣꯅꯦ, ꯍꯩꯃꯥꯡ ꯄꯥꯎꯗꯔꯅꯦꯕꯀꯣ꯫ ꯁꯤꯁꯦ ꯍꯩꯃꯥꯡꯁꯦ ꯑꯩꯈꯣꯏ ꯃꯤꯟꯆꯤꯟꯗ ꯇꯛꯈꯥꯏꯔꯀꯥꯟꯗ ꯆꯤꯅꯤ ꯑꯉꯧꯕꯒ ꯁꯥꯕꯅꯦꯕ꯫ ꯑꯗꯒꯤ ꯁꯤꯁꯤꯅ ꯑꯩꯈꯣꯏꯒꯤ ꯃꯪꯒꯜ ꯑꯍꯥꯕꯤꯅꯦꯕꯀꯣ꯫ ꯃꯪꯒꯜ ꯑꯍꯥꯕꯤ꯫ ꯃꯪꯒꯜ ꯑꯍꯥꯕꯤꯅꯦ, ꯃꯪꯒꯜꯅꯦꯕꯀꯣ꯫ ꯑꯩꯈꯣꯏꯅ ꯑꯍꯥꯕꯤ ꯀꯥꯏꯅ ꯍꯥꯏꯕ ꯂꯩꯕꯗꯣ, ꯀꯨꯞꯁꯨ ꯑꯗꯨꯒ ꯀꯥꯏꯅ ꯃꯌꯥꯝꯅ ꯍꯥꯏꯅꯕꯗꯣ꯫ ꯑꯗꯨꯗ ꯃꯪꯒꯟ ꯑꯣꯏꯅ ꯄꯨꯊꯣꯛꯄ꯫ ꯃꯪꯒꯟ ꯑꯣꯏꯅ ꯄꯨꯊꯣꯛꯄꯅꯦꯕꯀꯣ꯫ ꯑꯗꯨꯗꯒꯤ ꯁꯤꯁꯤꯒꯤ ꯍꯩꯁꯤꯅ ꯑꯁꯤ ꯕꯣꯔꯣꯏꯔ ꯀꯔꯤꯅꯣ? ꯅꯠꯇꯦ, ꯅꯠꯇꯦ꯫ ꯁꯤꯁꯤꯅ ꯑꯩꯈꯣꯏꯒꯤ ꯍꯩꯇꯨꯞꯅꯦ, ꯍꯩꯇꯨꯞ꯫ ꯃꯪꯒꯦꯅꯦ, ꯍꯩꯒ꯭ꯔꯨꯅꯦ, ꯍꯩꯅꯧꯖꯣꯝꯅꯦ, ꯍꯩ ꯄꯨꯂꯞ ꯃꯤꯛꯁꯅꯦꯕꯀꯣ꯫ ꯍꯥꯏꯕꯗꯤ ꯄꯣꯠꯀꯤ ꯁꯤꯅ ꯀꯩꯅꯣꯅꯦ꯫ ꯁꯤꯅ ꯍꯩꯒ꯭ꯔꯨꯔꯥ? ꯁꯤꯁꯤꯅ ꯅꯠꯇꯦ, ꯍꯩꯃꯥꯡ ꯆꯨꯍꯤ ꯇꯨꯝꯕꯅꯦꯕꯀꯣ꯫ ꯍꯩꯃꯥꯡ꯫ ꯍꯩꯃꯥꯡ ꯆꯨꯍꯤ ꯇꯨꯝꯕ꯫ ꯍꯩ, ꯑꯣ꯫ ꯑꯗꯩ ꯄꯣꯠꯇꯤ ꯃꯈꯜꯗꯤ ꯂꯣꯏꯅ ꯑꯇꯣꯞꯄ, ꯑꯣ, ꯑꯁꯤꯅ ꯑꯗꯨꯝ ꯑꯩꯈꯣꯏꯒꯤ ꯁꯤꯅ ꯕꯗꯥꯝ꯫ ꯍꯤꯡꯅ ꯑꯗꯨꯝ ꯂꯩꯔꯒ ꯏꯁꯥꯅ ꯁꯤꯒ ꯉꯧꯖꯔꯤꯔꯥ? ꯑꯧ, ꯊꯥꯎꯗ ꯇꯧꯔꯒ꯫ ꯑꯇꯩ ꯀꯔꯤ ꯍꯥꯏꯕꯤꯅꯤꯡꯉꯤ ꯄꯕ꯭ꯂꯤꯛꯇ, ꯑꯗꯨꯝ ꯃꯌꯥꯝꯗ ꯑꯗꯨꯝ ꯁꯞꯄꯣꯔꯠ ꯇꯧꯕꯤꯌꯨ ꯈꯣꯠꯄꯤꯌꯨ ꯍꯥꯏꯅ ꯍꯥꯏꯕꯅꯆꯤꯡꯕ ꯑꯗꯨꯝ ꯍꯥꯏꯕꯤꯌꯨꯅꯦ, ꯏꯁꯥꯅ ꯑꯗꯨꯝ ꯍꯥꯏꯕꯤꯌꯨ, ꯑꯩꯅꯁꯨ ꯑꯗꯨꯝ ꯍꯥꯏꯖꯒꯦ ꯆꯦꯅꯦꯜꯒꯤ ꯊ꯭ꯔꯨꯗꯒꯤ꯫ ꯑꯣ, ꯍꯥꯏꯗꯤ ꯁꯦꯡꯅ ꯍꯣꯠꯅꯖꯔꯤꯕ ꯁꯤꯟꯐꯝꯁꯦ ꯇꯨꯡ ꯀꯣꯏꯅ ꯃꯇꯝ ꯁꯥꯡꯅ ꯃꯤꯌꯥꯝꯒꯤ ꯄꯕ꯭ꯂꯤꯛꯇ ꯑꯩꯈꯣꯏꯒꯤ ꯏꯔꯝꯗꯝꯗ ꯐꯪꯉꯤꯕ ꯄꯣꯠꯊꯣꯛꯁꯦ ꯑꯃꯨꯛꯀ ꯍꯦꯟꯅ ꯃꯒꯨꯟ ꯂꯩꯅ ꯃꯌꯥꯝꯗ ꯄꯤꯕ ꯉꯝꯅꯕ ꯍꯣꯠꯅꯖꯒꯦ꯫ ꯑꯗꯣ ꯃꯌꯥꯝꯅ ꯀꯩꯒꯨꯝꯕ ꯁꯞꯄꯣꯔꯠ ꯇꯧꯕꯤꯕ꯫ ꯍꯥꯏꯕꯗꯤ ꯑꯩꯈꯣꯏꯒꯤ ꯒꯣꯔꯃꯦꯟꯒꯤ ꯁꯥꯏꯠꯇ ꯑꯩꯈꯣꯏꯅ ꯁꯤꯒꯨꯝꯕ ꯑꯃ ꯇꯧꯔꯒ ꯀꯥꯟꯅꯕ ꯍꯦꯟꯅ ꯐꯪꯕ ꯌꯥꯏ ꯍꯥꯏꯕ ꯈꯪꯕꯤꯕ ꯌꯥꯎꯔꯒꯗꯤ ꯑꯗꯨꯝ ꯅꯆꯟꯗ ꯁꯤꯌꯥꯔ ꯇꯧꯕꯤꯌꯨ꯫ ꯀꯩꯅꯣꯗꯤ, ꯏꯟꯀꯝꯗꯤ ꯀꯃꯥꯏꯅ ꯇꯧꯏ? ꯏꯃꯨꯡ ꯃꯅꯨꯡ ꯑꯗꯨꯝ ꯆꯂꯥꯏꯕ ꯌꯥꯕ꯭ꯔꯥ? ꯑꯗꯨꯝ ꯍꯥꯏꯕꯗꯤ ꯏꯃꯨꯡ ꯃꯅꯨꯡꯁꯨ ꯑꯗꯨꯝ ꯁꯤꯒꯤ ꯁꯤꯟꯐꯝꯁꯤꯅ ꯑꯗꯨꯝ ꯃꯌꯥꯝ ꯍꯦꯟꯗꯣꯛ ꯄꯥꯊꯣꯛꯅ ꯅꯠꯇ꯭ꯔꯒꯁꯨ ꯑꯩꯒꯤ ꯀꯣꯟꯅꯅꯕ ꯈꯖꯤꯛꯇꯪ ꯂꯥꯛꯆꯕꯗꯨꯅ ꯑꯗꯨꯝ ꯍꯣꯠꯅꯕ꯫ ꯌꯥꯝꯅ ꯄꯦꯟꯕ ꯏꯟꯀꯝ ꯍꯥꯏꯕꯗꯨꯗꯤ ꯑꯣꯏꯗꯦꯕ꯫ ꯅꯠꯇꯦ, ꯅꯠꯇꯦ, ꯅꯠꯇꯦ꯫ ꯍꯥꯏꯕꯗꯤ ꯌꯥꯎꯔꯤꯕ ꯃꯌꯥꯝꯁꯤꯒꯤꯁꯨ ꯈꯨꯠꯁꯨꯃꯟꯗꯣ ꯈꯥꯏꯗꯣꯛꯈꯤꯗꯣꯏꯅꯤꯀꯣ꯫ ꯑꯗꯨꯒ ꯏꯆꯥ ꯑꯍꯨꯝꯁꯤ ꯂꯥꯏꯔꯤꯛ ꯇꯝꯕ ꯉꯝꯅꯕꯁꯨ, ꯑꯗꯒꯤ ꯑꯩ ꯏꯁꯥꯒꯤ ꯍꯥꯏꯕ ꯑꯃꯁꯨ ꯂꯩ꯫ ꯑꯗꯨꯒ ꯁꯦꯡꯅ ꯄꯣꯠ ꯊꯝꯗ꯭ꯔꯒꯗꯤ ꯀꯥꯏꯗ ꯑꯩꯅ ꯄꯩꯁꯥꯁꯦ ꯂꯥꯛꯀꯗꯣꯏꯅꯦꯕꯀꯣ꯫ ꯄꯣꯠꯁꯨ ꯊꯝꯕ ꯌꯥꯝꯅ ꯃꯔꯨ ꯑꯣꯏꯌꯦꯕ꯫ ꯍꯧꯖꯤꯛ ꯑꯩꯅ ꯊꯝꯃꯤꯕ ꯄꯣꯠꯁꯤꯗꯤ ꯆꯍꯤ ꯑꯃꯒꯤ ꯄꯣꯠꯁꯦ ꯄꯨꯔꯥ ꯁ꯭ꯇꯣꯛꯅꯦꯕ꯫ ꯄꯣꯠ ꯈꯨꯗꯤꯡꯃꯛ ꯂꯣꯏꯅ ꯊꯝꯃꯤꯅꯦꯕ꯫ ꯑꯗꯨ ꯄꯩꯁꯥꯁꯦ ꯌꯥꯝ ꯗꯔꯀꯥꯔ ꯑꯣꯏꯕ ꯍꯥꯏꯇꯥꯔꯦꯅꯦ꯫ ꯐꯔꯦ, ꯌꯥꯝ ꯅꯨꯡꯉꯥꯏꯔꯦ꯫ ꯇꯨꯡꯗꯁꯨ ꯅꯥꯗ ꯌꯦꯛꯇꯅ ꯍꯦꯟꯅ ꯍꯦꯟꯅ ꯄꯨꯊꯣꯛꯄ ꯉꯝꯕ ꯑꯣꯏꯕꯤꯌꯨ꯫ ꯅꯥꯗ ꯌꯦꯛꯇꯕ, ꯑꯩꯈꯣꯏꯒꯤ ꯕꯣꯔ ꯍꯥꯏꯕꯨ ꯅꯥꯗ ꯌꯦꯛꯇꯕ, ꯁꯤꯅ ꯈ꯭ꯋꯥꯏꯗꯒꯤ, ꯍꯛꯆꯥꯡ ꯐꯕ ꯍꯥꯏꯕꯁꯤꯅ ꯈ꯭ꯋꯥꯏꯗꯒꯤ ꯂꯟꯅꯤ꯫ ꯏꯆꯥ ꯏꯁꯨ ꯆꯥꯎꯔꯛꯇꯅ ꯍꯦꯟꯅ ꯍꯦꯟꯅ ꯃꯤꯊꯣꯏ ꯃꯤꯍꯦꯟꯕ ꯑꯣꯏꯔꯛꯇꯅ ꯃꯂꯥꯒꯤ ꯋꯥꯔꯤꯕꯁꯦ ꯇꯨꯡꯗ ꯅꯨꯡꯉꯥꯏ ꯌꯥꯏꯐꯕ ꯄꯨꯟꯁꯤ ꯑꯃ ꯑꯣꯏꯕꯤꯌꯨ꯫ ꯂꯣꯏꯅ ꯂꯣꯏꯅꯅ ꯌꯦꯡꯕꯤꯔꯤꯕ ꯈ꯭ꯋꯥꯏ ꯄꯨꯝꯅꯃꯛꯅꯁꯨ ꯃꯂꯥꯒꯤ ꯄꯣꯠꯆꯩꯁꯤꯡꯁꯤ ꯀꯟꯇꯦꯛ ꯇꯧꯕꯤꯔꯒ ꯂꯧꯕꯤꯗꯨꯅ ꯃꯂꯥꯕꯨ ꯁꯞꯄꯣꯔꯠ ꯇꯧꯕꯤꯌꯨ ꯍꯥꯏꯗꯅ ꯃꯤꯌꯥꯝꯗ ꯌꯦꯡꯕꯤꯔꯤꯕ ꯈ꯭ꯋꯥꯏ ꯄꯨꯝꯅꯃꯛꯇ ꯍꯥꯏꯖꯔꯤ꯫ ꯃꯁꯤ ꯍꯥꯏꯖꯔꯒ ꯄꯨꯝꯅꯃꯛꯀꯤ ꯃꯐꯝꯗ ꯈꯨꯔꯨꯝꯖꯔꯤ꯫